ꯄꯨꯝꯅꯃꯛꯄꯨ ꯇꯔꯥꯝꯅ ꯑꯣꯛꯆꯔꯤ꯫ ꯃꯅꯤꯄꯨꯔꯗ ꯅꯨꯡꯇꯤꯒꯤ ꯐꯣꯡꯕ ꯄꯥꯎꯆꯦꯁꯤꯡꯗꯒꯤ ꯈꯟꯒꯠꯆꯕ ꯃꯔꯨꯑꯣꯏꯕ ꯄꯥꯎ ꯈꯔ MM ꯁ꯭ꯇꯣꯔꯤ ꯀꯂꯦꯛꯁꯟꯒꯤ ꯃꯥꯏꯀꯩꯗꯒꯤ ꯃꯌꯥꯝꯗ ꯃꯊꯪ ꯃꯅꯥꯎ ꯅꯥꯏꯅ ꯄꯥꯎꯗꯝꯖꯔꯤ꯫ ꯁꯤꯂꯣꯡꯗ ꯑꯃꯤꯠ ꯁꯥꯍꯅ ꯆꯤꯌꯥꯔ ꯂꯧꯗꯨꯅ NECꯒꯤ ꯃꯤꯐꯝ ꯄꯥꯡꯊꯣꯛꯈ꯭ꯔꯦ꯫ ꯆꯤꯐ ꯃꯤꯅꯤꯁꯇꯔ Y ꯈꯦꯝꯆꯥꯅ ꯗꯥꯏꯂꯣꯒꯅ ꯃꯥꯡꯗ ꯆꯠꯈꯠꯂꯛꯄꯒꯤ ꯑꯃꯠꯇ ꯉꯥꯏꯔꯕ ꯂꯝꯕꯤꯅꯤ ꯍꯥꯏꯅ ꯐꯣꯡꯗꯣꯛꯈ꯭ꯔꯦ꯫ ꯃꯦꯘꯥꯂꯌꯥꯒꯤ ꯀꯣꯅꯨꯡ ꯁꯤꯂꯣꯡꯗ ꯅꯣꯔꯊ ꯏꯁ꯭ꯠ ꯀꯥꯎꯟꯁꯤꯜ, NECꯒꯤ ꯆꯤꯌꯥꯔꯃꯦꯟ ꯑꯣꯏꯔꯤꯕ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯤꯌꯥꯔ ꯂꯧꯗꯨꯅ ꯀꯥꯎꯟꯁꯤꯜ ꯑꯁꯤꯒꯤ 73ꯁꯨꯕ ꯄ꯭ꯂꯦꯅꯔꯤ ꯁꯦꯁꯟꯗ ꯄꯥꯡꯊꯣꯛꯈ꯭ꯔꯦ꯫ ꯃꯤꯐꯝ ꯑꯁꯤꯗ ꯃꯅꯤꯄꯨꯔꯒꯤ ꯃꯥꯏꯀꯩꯗꯒꯤ ꯒꯕꯔꯅꯔ AK ꯚꯜꯂꯥ ꯑꯃꯁꯨꯡ ꯆꯤꯐ ꯃꯤꯅꯤꯁꯇꯔ Y ꯈꯦꯝꯆꯥꯅ ꯂꯨꯆꯤꯡꯕ ꯃꯔꯤ ꯂꯩꯅꯕ ꯑꯣꯐꯤꯁꯤꯌꯦꯜꯁꯤꯡꯅ ꯁꯔꯨꯛ ꯌꯥꯈꯤ꯫ ꯃꯤꯐꯝ ꯑꯁꯤꯗ ꯆꯤꯐ ꯃꯤꯅꯤꯁꯇꯔ Y ꯈꯦꯝꯆꯥꯅ ꯅꯣꯔꯊ ꯏꯁ꯭ꯠ ꯔꯤꯖꯟꯗ ꯏꯪ ꯇꯞꯄ ꯂꯩꯍꯟꯅꯕ ꯑꯃꯁꯨꯡ ꯔꯤꯖꯟ ꯑꯁꯤꯕꯨ ꯆꯥꯎꯈꯠꯍꯟꯅꯕ ꯍꯣꯠꯅꯕꯗ ꯂꯦꯞꯇꯅ ꯃꯇꯦꯡ ꯄꯥꯡꯕꯤꯔꯛꯄꯒꯤꯗꯃꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯍꯣꯝ ꯃꯤꯅꯤꯁꯇꯔ ꯑꯃꯤꯠ ꯁꯥꯍꯕꯨ ꯊꯥꯒꯠꯄ ꯐꯣꯡꯗꯣꯛꯈꯤ꯫ ꯀꯥꯎꯟꯁꯤꯜ ꯑꯁꯤꯒꯤ ꯄ꯭ꯂꯦꯅꯔꯤ ꯁꯦꯁꯟꯗ ꯁꯔꯨꯛ ꯌꯥꯈꯤꯕ ꯆꯤꯐ ꯃꯤꯅꯤꯁꯇꯔꯅ ꯇꯣꯉꯥꯟ ꯇꯣꯉꯥꯟꯕ ꯁ꯭ꯀꯤꯝꯁꯤꯡꯒꯤ ꯃꯈꯥꯗ ꯂꯨꯄꯥ ꯀꯔꯣꯔ 1,792ꯔꯣꯝꯒꯤ ꯑꯣꯏꯒꯗꯕ ꯄ꯭ꯔꯣꯖꯦꯛ 167 ꯂꯣꯏꯁꯤꯟꯈꯤꯕ ꯌꯥꯎꯅ ꯗꯣꯅꯔ ꯑꯃꯁꯨꯡ NECꯒꯤ ꯇꯦꯡꯕꯥꯡꯗꯒꯤ ꯃꯅꯤꯄꯨꯔꯗ ꯄꯥꯏꯈꯠꯈꯤꯕ ꯊꯕꯛ ꯊꯧꯔꯝꯁꯤꯡ ꯄꯥꯎꯗꯝꯈꯤ꯫ ꯏꯪ ꯀꯨꯝꯖꯥ 2023ꯗꯒꯤ ꯃꯦꯗꯒꯤ ꯃꯅꯤꯄꯨꯔꯗ ꯚꯥꯏꯑꯣꯂꯦꯟꯁ ꯊꯣꯔꯛꯈ꯭ꯔꯕ ꯃꯇꯨꯡꯗ ꯅꯧꯍꯧꯅꯅ ꯂꯧꯕ ꯋꯥꯔꯦꯞꯀ ꯏꯔꯣꯏꯅꯅ ꯃꯅꯤꯄꯨꯔ ꯃꯥꯡꯂꯣꯝꯗ ꯆꯠꯈꯠꯂꯛꯂꯤ ꯍꯥꯏꯅꯁꯨ ꯐꯣꯡꯗꯣꯛꯈꯤ꯫ ꯃꯅꯤꯄꯨꯔꯅ NEC ꯑꯃꯁꯨꯡ ꯗꯣꯅꯔ ꯃꯤꯅꯤꯁꯇꯔꯒꯤ ꯃꯈꯥꯗ ꯄꯤꯐꯝ ꯊꯣꯛꯄ ꯑꯦꯂꯣꯀꯦꯁꯟꯁꯤꯡ ꯍꯦꯟꯅ ꯌꯥꯝꯈꯠꯍꯟꯗꯨꯅ ꯄꯤꯕꯤꯔꯛꯄꯒꯤ ꯃꯊꯧ ꯇꯥꯔꯤ ꯍꯥꯏꯅꯁꯨ ꯃꯤꯐꯝ ꯑꯁꯤꯗ ꯁꯔꯨꯛ ꯌꯥꯈꯤꯕ ꯗꯣꯅꯔ ꯃꯤꯅꯤꯁꯇꯔ ꯑꯃꯗꯤ NECꯒꯤ ꯃꯀꯣꯛ ꯊꯣꯡꯕ ꯂꯨꯆꯤꯡꯕꯁꯤꯡꯒꯤ ꯄꯨꯛꯅꯤꯡ ꯆꯤꯡꯁꯤꯟꯈꯤ꯫ ꯄ꯭ꯂꯦꯅꯔꯤ ꯁꯦꯁꯟ ꯑꯁꯤꯗ ꯆꯤꯐ ꯃꯤꯅꯤꯁꯇꯔꯅ ꯗꯥꯏꯂꯣꯒꯅ ꯃꯅꯤꯄꯨꯔꯕꯨ ꯃꯥꯡꯂꯣꯝꯗ ꯆꯠꯈꯠꯅꯕꯒꯤ ꯑꯃꯠꯇ ꯉꯥꯏꯔꯕ ꯄꯥꯝꯕꯩꯅꯤ ꯍꯥꯏꯅꯁꯨ ꯐꯣꯡꯗꯣꯛꯈꯤꯕꯒ ꯂꯣꯏꯅꯅ ꯃꯅꯤꯄꯨꯔ ꯂꯩꯉꯥꯛꯀꯤ ꯃꯥꯏꯀꯩꯗꯒꯤ ꯖꯁꯇꯤꯁ ꯐꯪꯍꯟꯅꯕ ꯊꯣꯡ ꯃꯥꯟꯅꯅ ꯁꯦꯟꯃꯤꯠꯂꯣꯟ ꯆꯥꯎꯈꯠꯍꯟꯕ ꯑꯃꯁꯨꯡ ꯑꯃꯒ ꯑꯃꯒ ꯑꯃꯠꯇ ꯑꯣꯏꯃꯤꯟꯅꯅꯕ ꯍꯣꯠꯅꯔꯤ ꯍꯥꯏꯅꯁꯨ ꯄꯟꯈꯤ꯫ ꯃꯤꯐꯝ ꯑꯁꯤꯗ ꯁ꯭ꯇꯦꯠ ꯂꯩꯉꯥꯛꯀꯤ ꯃꯥꯏꯀꯩꯗꯒꯤ ꯊꯝꯈꯤꯕ ꯔꯤꯄꯣꯔꯠꯇ ꯌꯥꯎꯈꯤꯕꯁꯤꯡꯒꯤ ꯃꯅꯨꯡꯗ ꯑꯌꯨꯁꯃꯥꯟ ꯚꯥꯔꯠ ꯑꯃꯁꯨꯡ ꯆꯤꯐ ꯃꯤꯅꯤꯁꯇꯔ ꯍꯛꯁꯦꯜꯒꯤ ꯇꯦꯡꯕꯥꯡ ꯁ꯭ꯀꯤꯝꯒꯤ ꯃꯈꯥꯗ ꯂꯨꯄꯥ ꯀꯔꯣꯔ 181 ꯍꯦꯟꯕꯒꯤ ꯁꯦꯟꯐꯝꯁꯤꯡ ꯕꯦꯅꯤꯐꯤꯁꯔꯤ 1,04,000ꯗ ꯐ꯭ꯔꯤ ꯇ꯭ꯔꯤꯠꯃꯦꯟꯠ ꯄꯤꯕ ꯌꯥꯎꯅ ꯄꯥꯏꯈꯠꯈ꯭ꯔꯦ꯫ ꯍꯧꯖꯤꯛꯁꯨ ꯅꯣꯔꯊ ꯏꯁ꯭ꯠ ꯀ꯭ꯂꯥꯏꯃꯦꯠ ꯔꯤꯁꯤꯂꯤꯌꯦꯟꯁ ꯐꯟꯗ ꯑꯃ ꯁꯦꯝꯕꯒꯤ ꯃꯊꯧ ꯇꯥꯔꯤ꯫ ꯂꯣꯏꯅꯅ ꯃꯅꯤꯄꯨꯔꯒꯤ ꯗꯤꯁꯇ꯭ꯔꯤꯛ ꯑꯃꯁꯨꯡ ꯕ꯭ꯂꯣꯛꯁꯤꯡꯕꯨ ꯍꯦꯟꯅ ꯃꯁꯛ ꯊꯣꯛꯄ ꯃꯐꯝꯁꯤꯡ ꯑꯣꯏꯍꯟꯕꯒ ꯂꯣꯏꯅꯅ ꯃꯁꯤꯒꯤ ꯃꯊꯧ ꯇꯥꯕ ꯊꯕꯛꯁꯤꯡ ꯄꯥꯏꯈꯠꯄ ꯆꯨꯝꯂꯦ ꯍꯥꯏꯕ ꯋꯥꯐꯝꯁꯨ ꯐꯣꯡꯗꯣꯛꯈꯤ꯫ ꯔꯥꯖ꯭ꯌ ꯁꯚꯥꯒꯤ ꯃꯤꯈꯜꯗ ꯁꯔꯗꯥꯅ BJPꯒꯤ ꯃꯤꯔꯦꯞ ꯑꯣꯏꯔꯒꯅꯤ꯫ ꯏꯂꯦꯛꯁꯟ ꯀꯃꯤꯁꯟ ꯑꯣꯐ ꯏꯟꯗꯤꯌꯥꯅ ꯃꯃꯥꯡ ꯊꯥꯒꯤ 22ꯗ ꯁ꯭ꯇꯦꯠ 10ꯗ ꯔꯥꯖ꯭ꯌ ꯁꯚꯥꯒꯤ ꯃꯦꯝꯕꯔ ꯑꯣꯏꯔꯤꯕꯁꯤꯡꯒꯤ ꯃꯇꯝ ꯆꯠꯂꯤꯕ ꯊꯥ ꯖꯨꯟ ꯃꯥꯔꯆꯇꯒꯤ ꯍꯧꯔꯒ ꯖꯨꯂꯥꯏ ꯐꯥꯎꯕꯒꯤ ꯃꯅꯨꯡꯗ ꯂꯣꯏꯔꯒꯗꯕꯅ ꯃꯈꯣꯏꯒꯤ ꯃꯍꯨꯠ ꯁꯤꯟꯅꯕ ꯃꯦꯝꯕꯔ 24 ꯈꯟꯕꯒꯤ ꯕꯥꯏ ꯏꯂꯦꯛꯁꯟꯒ ꯂꯣꯏꯅꯅ ꯃꯦꯝꯕꯔ ꯑꯍꯨꯝꯒꯤ ꯕꯥꯏ ꯏꯂꯦꯛꯁꯟ ꯄꯥꯡꯊꯣꯛꯂꯒꯅꯤ ꯍꯥꯏꯅ ꯂꯥꯎꯊꯣꯛꯈꯤꯕ ꯃꯇꯨꯡ ꯏꯟꯅ ꯊꯥ ꯑꯁꯤꯒꯤ 1ꯗ ꯃꯅꯤꯄꯨꯔꯒꯤ ꯑꯃꯠꯇ ꯑꯣꯏꯔꯤꯕ ꯁꯤꯠ ꯑꯁꯤꯒꯤꯁꯨ ꯃꯤꯈꯜ ꯄꯥꯡꯊꯣꯛꯀꯅꯤ ꯍꯥꯏꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤ ꯑꯣꯏꯔꯤꯕ ꯃꯤꯈꯜ ꯑꯁꯤꯒꯤ ꯔꯤꯇꯔꯅꯤꯡ ꯑꯣꯐꯤꯁꯥꯔꯅ ꯅꯣꯇꯤꯐꯤꯀꯦꯁꯟ ꯊꯣꯛꯈ꯭ꯔꯕ ꯃꯇꯨꯡꯗ ꯁ꯭ꯇꯦꯠ ꯑꯁꯤꯒꯤ BJPꯒꯤ ꯃꯥꯏꯀꯩꯗꯒꯤ ꯄꯥꯔꯇꯤ ꯑꯁꯤꯒꯤ ꯃꯅꯤꯄꯨꯔ ꯄ꯭ꯔꯗꯦꯁꯀꯤ ꯄ꯭ꯔꯁꯤꯗꯦꯟꯠꯀꯤ ꯊꯧ ꯄꯨꯔꯛꯂꯤꯕ ꯑꯙꯤꯀꯥꯔꯤꯃꯌꯨꯝ ꯁꯔꯗꯥꯅ ꯃꯤꯔꯦꯞ ꯑꯣꯏꯒꯅꯤ ꯍꯥꯏꯔꯤ꯫ ꯍꯤꯔꯝ ꯑꯁꯤꯒꯤ ꯃꯇꯥꯡꯗ ꯉꯁꯤ ꯅ꯭ꯌꯨ ꯗꯤꯜꯂꯤꯒꯤ ꯗꯤꯟ ꯗꯌꯥꯟ ꯎꯄꯥꯙ꯭ꯌꯥꯌ ꯃꯥꯔꯒꯇ ꯂꯩꯕ BJP ꯑꯣꯐꯤꯁꯇ ꯆꯦꯔꯣꯜ ꯑꯃ ꯊꯣꯛꯇꯨꯅ ꯃꯤꯈꯜ ꯑꯁꯤꯗ BJPꯒꯤ ꯃꯤꯔꯦꯞ ꯑꯣꯏꯒꯗꯕ ꯁ꯭ꯇꯦꯠ ꯇꯔꯨꯛꯀꯤ ꯃꯤꯔꯦꯞꯁꯤꯡ ꯂꯥꯎꯊꯣꯔꯛꯄꯗ ꯃꯅꯤꯄꯨꯔꯒꯤ ꯑꯣꯏꯅ ꯃꯍꯥꯛ ꯌꯥꯎꯔꯛꯈꯤꯕꯅꯤ꯫ ꯆꯦꯔꯣꯜ ꯑꯁꯤꯗ BJPꯒꯤ ꯑꯣꯏꯅ ꯑꯔꯨꯅꯥꯆꯜ ꯄ꯭ꯔꯗꯦꯁ, ꯒꯨꯖꯔꯥꯠ, ꯃꯙ꯭ꯌ ꯄ꯭ꯔꯗꯦꯁ, ꯔꯥꯖꯁꯊꯥꯟ ꯑꯃꯁꯨꯡ ꯑꯣꯔꯤꯁꯥꯗ ꯃꯤꯔꯦꯞ ꯑꯣꯏꯒꯗꯕꯁꯤꯡ ꯃꯃꯤꯡ ꯂꯥꯎꯊꯣꯛꯈꯤ꯫ BJPꯒꯤ ꯃꯥꯏꯀꯩꯗꯒꯤ ꯊꯥ ꯑꯁꯤꯒꯤ 18ꯗ ꯄꯥꯡꯊꯣꯛꯀꯗꯧꯔꯤꯕ ꯔꯥꯖ꯭ꯌ ꯁꯚꯥꯒꯤ ꯑꯄꯨꯟꯕ ꯃꯦꯝꯕꯔ 27 ꯈꯟꯅꯕꯒꯤ ꯃꯤꯈꯜꯗ ꯃꯤꯔꯦꯞ ꯑꯣꯏꯒꯗꯕꯁꯤꯡꯒꯤ ꯃꯃꯤꯡꯁꯤꯡ ꯂꯥꯎꯊꯣꯔꯛꯄꯗ ꯃꯅꯤꯄꯨꯔꯒꯤ A ꯁꯔꯗꯥ ꯌꯥꯎꯔꯛꯄꯗꯒꯤ ꯄꯥꯔꯇꯤ ꯑꯁꯤꯒꯤ ꯃꯅꯤꯄꯨꯔ ꯄ꯭ꯔꯗꯦꯁꯀꯤ ꯃꯔꯨꯑꯣꯏꯕ ꯊꯧ ꯄꯨꯕ ꯑꯃꯗꯤ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯂꯤꯕ BJPꯒꯤ ꯂꯃꯥꯏ ꯑꯅꯤ ꯄꯥꯟꯕ ꯆꯦꯔꯣꯜ ꯑꯁꯤ ꯆꯨꯝꯂꯕ꯭ꯔꯥ ꯍꯥꯏꯅ ꯍꯪꯂꯨꯕꯗ ꯆꯨꯝꯂꯦ ꯍꯥꯏꯔꯛꯈꯤ꯫ ꯆꯦꯔꯣꯜ ꯑꯁꯤꯒꯤ ꯀꯣꯄꯤ ꯑꯃ ꯐꯥꯎꯕ ꯄꯥꯎꯆꯦ ꯑꯁꯤꯗ ꯄꯤꯔꯛꯈꯤ꯫ BJP Manipur ꯄ꯭ꯔꯗꯦꯁꯀꯤ ꯄ꯭ꯔꯁꯤꯗꯦꯟꯠ ꯊꯕꯛ ꯄꯨꯔꯛꯈꯤꯕ A ꯁꯔꯗꯥꯅ ꯃꯤꯈꯜ ꯑꯁꯤꯗ ꯃꯅꯤꯄꯨꯔꯒꯤ ꯑꯣꯏꯅ BJPꯒꯤ ꯃꯤꯔꯦꯞ ꯑꯣꯏꯔꯒꯗꯕꯅꯤꯅ ꯀꯔꯝꯕ ꯃꯇꯝꯗ ꯃꯤꯈꯜ ꯑꯁꯤꯒꯤꯗꯃꯛ ꯅꯣꯃꯤꯅꯦꯁꯟ ꯐꯥꯏꯜ ꯇꯧꯒꯗꯒꯦ ꯍꯪꯂꯨꯕꯗꯗꯤ ꯅꯨꯃꯤꯠ ꯑꯐꯕ ꯑꯃ ꯌꯦꯡꯂꯒ ꯇꯧꯔꯒꯅꯤ ꯍꯥꯏꯅꯁꯨ ꯐꯣꯡꯗꯣꯔꯛꯈꯤ꯫ ꯄꯟꯕ ꯌꯥꯕꯗꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤꯕꯨ ꯑꯣꯏꯔꯤꯕ ꯃꯤꯈꯜ ꯑꯁꯤꯒꯤ ꯔꯤꯇꯔꯅꯤꯡ ꯑꯣꯐꯤꯁꯥꯔꯅ ꯊꯥ ꯑꯁꯤꯒꯤ 1ꯗ ꯊꯣꯛꯈꯤꯕ ꯅꯣꯇꯤꯐꯤꯀꯦꯁꯟ ꯑꯃꯗꯗꯤ ꯅꯨꯃꯤꯠ ꯑꯗꯨꯒꯤ ꯍꯧꯔꯒ ꯊꯥ ꯑꯁꯤꯒꯤ 8ꯒꯤ ꯑꯌꯨꯛ ꯄꯨꯡ 11ꯒꯤ ꯅꯨꯡꯊꯤꯜ ꯄꯨꯡ 3 ꯐꯥꯎꯕ ꯃꯅꯨꯡꯗ ꯀꯦꯟꯗꯤꯗꯦꯠ ꯑꯃꯅ ꯃꯍꯥꯛꯀꯤ ꯅꯣꯃꯤꯅꯦꯁꯟ ꯄꯦꯄꯔ ꯄꯤꯁꯤꯟꯕ ꯅꯠꯇ꯭ꯔꯒ ꯃꯍꯥꯛꯀꯤ ꯄ꯭ꯔꯣꯄꯣꯖꯦꯜꯁꯤꯡ ꯃꯤꯈꯜ ꯑꯁꯤꯒꯤ ꯔꯤꯇꯔꯅꯤꯡ ꯑꯣꯐꯤꯁꯥꯔ ꯅꯠꯇ꯭ꯔꯒ ꯑꯦꯁꯤꯁꯇꯦꯟꯠ ꯔꯤꯇꯔꯅꯤꯡ ꯑꯣꯐꯤꯁꯥꯔꯗ ꯄꯤꯁꯤꯟꯕ ꯌꯥꯒꯅꯤ ꯍꯥꯏꯅ ꯐꯣꯡꯗꯣꯛꯈ꯭ꯔꯕꯅꯤ꯫ ꯄꯤꯁꯤꯜꯂꯛꯄ ꯃꯤꯔꯦꯞꯆꯦꯁꯤꯡꯒꯤ ꯁ꯭ꯀ꯭ꯔꯨꯇꯤꯅꯤꯅ ꯊꯥ ꯑꯁꯤꯒꯤ 9ꯒꯤ ꯑꯌꯨꯛ ꯄꯨꯡ 11ꯗ ꯑꯦꯁꯦꯝꯕ꯭ꯂꯤ ꯁꯦꯀ꯭ꯔꯦꯇꯔꯤꯌꯦꯠꯇ ꯄꯥꯡꯊꯣꯛꯀꯅꯤ ꯍꯥꯏꯅꯁꯨ ꯈꯪꯍꯜꯂꯛꯈꯤꯕꯅꯤ꯫ ꯃꯅꯤꯄꯨꯔꯒꯤ ꯑꯣꯏꯅ ꯃꯤꯈꯜ ꯑꯁꯤꯗ ꯂꯝꯕꯥ ꯇꯧꯅꯒꯗꯕ ꯑꯣꯏꯔꯒꯅ ꯊꯥ ꯑꯁꯤꯒꯤ 18 ꯑꯌꯨꯛꯀꯤ ꯄꯨꯡ 9ꯗ ꯅꯨꯡꯊꯤꯜ ꯄꯨꯡ 4 ꯐꯥꯎꯕꯗ ꯃꯅꯨꯡꯗ ꯚꯣꯠ ꯊꯥꯗꯅꯒꯗꯕꯅꯤ ꯍꯥꯏꯔꯛꯈꯤꯕꯅꯤ꯫ ꯏꯔꯥꯡ ꯂꯥꯛꯁꯤꯟꯒꯦ ꯅꯠꯇ꯭ꯔꯒ ꯑꯃꯨꯛ ꯃꯩ ꯆꯥꯍꯟꯒꯦ ꯍꯥꯏꯕꯁꯤ ꯄꯥꯎꯃꯤꯁꯤꯡꯒꯤ ꯈꯨꯠꯇ ꯂꯩꯔꯦ, ꯒꯣꯕꯤꯟꯗꯥꯁ ꯀꯣꯊꯣꯖꯝ꯫ ꯍꯧꯖꯤꯛ ꯑꯣꯏꯔꯤꯕ ꯇꯪꯗꯨ ꯂꯩꯇꯥꯗꯕꯤ ꯃꯅꯤꯄꯨꯔꯒꯤ ꯐꯤꯕꯝ ꯑꯁꯤꯗ ꯄꯥꯎꯃꯤꯁꯤꯡꯅ ꯍꯦꯟꯅ ꯑꯆꯧꯕ ꯊꯧꯗꯥꯡ ꯂꯧꯐꯝ ꯊꯣꯛꯏ ꯑꯃꯁꯨꯡ ꯏ-ꯄꯥꯎꯒꯤ ꯂꯝꯗ ꯀꯠꯊꯣꯛꯄꯒ ꯂꯣꯏꯅꯅ ꯊꯕꯛ ꯇꯧꯔꯤꯕ ꯄꯨꯝꯅꯃꯛꯄꯨ ꯊꯥꯖꯩ, ꯃꯗꯨꯗꯤ ꯐꯤꯕꯝ ꯑꯁꯤ ꯀꯟꯇ꯭ꯔꯣꯜ ꯇꯧꯒꯦ ꯍꯥꯏꯕꯁꯤ ꯄꯥꯎꯃꯤꯁꯤꯡꯒꯤ ꯈꯨꯠꯇ ꯂꯩꯔꯦ꯫ ꯑꯃꯔꯣꯝꯗ ꯀꯟꯇ꯭ꯔꯣꯜ ꯇꯧꯔꯣꯏ, ꯃꯁꯤꯗꯒꯤ ꯍꯦꯟꯅ ꯑꯃꯨꯛ ꯃꯩ ꯆꯥꯍꯟꯒꯦ ꯍꯥꯏꯔꯕꯁꯨ ꯄꯥꯎꯃꯤꯁꯤꯡꯒꯤ ꯈꯨꯠꯇ ꯂꯩꯔꯦ ꯍꯥꯏꯅ ꯍꯣꯝ ꯃꯤꯅꯤꯁꯇꯔ ꯒꯣꯕꯤꯟꯗꯥꯁ ꯀꯣꯛꯊꯣꯡꯖꯝꯅ ꯐꯣꯡꯗꯣꯛꯈ꯭ꯔꯦ꯫ "Bad news are always good news for the media persons" ꯍꯥꯏꯕ ꯋꯥꯐꯝꯁꯨ ꯐꯣꯡꯗꯣꯛꯅꯗꯨꯅ ꯄꯥꯎ ꯄꯥꯕ ꯃꯇꯝꯗ ꯍꯦꯟꯗꯤꯡꯗ ꯅꯨꯡꯉꯥꯏꯇꯕ ꯄꯥꯎ ꯉꯥꯛꯇ ꯍꯥꯟꯅ ꯊꯦꯡꯅꯩ ꯍꯥꯏꯅꯁꯨ ꯉꯁꯤ All Bishnupur District Working Journalist Unionꯒꯤ 9ꯂꯛ ꯁꯨꯕ ꯊꯧꯔꯝꯒ ꯂꯣꯏꯅꯅ ꯄꯥꯡꯊꯣꯛꯈꯤꯕ ꯋꯥꯔꯜ ꯏꯟꯚꯥꯏꯔꯟꯃꯦꯟ ꯗꯦꯒꯤ ꯊꯧꯔꯝꯗ ꯑꯊꯣꯏꯕ ꯃꯤꯊꯨꯡꯂꯦꯟ ꯑꯣꯏꯔꯗꯨꯅ ꯃꯍꯥꯛꯅ ꯐꯣꯡꯗꯣꯛꯈꯤꯕꯅꯤ꯫ ꯕꯤꯁꯅꯨꯄꯨꯔꯒꯤ ꯃꯤꯅꯤ ꯁꯦꯀ꯭ꯔꯦꯇꯔꯤꯌꯦꯠ ꯀꯝꯄ꯭ꯂꯦꯛꯁꯇ ꯂꯩꯕ ꯔꯤꯁꯣꯔꯁ ꯁꯦꯟꯇꯔꯗ ꯄꯥꯡꯊꯣꯛꯄ ꯊꯧꯔꯝ ꯑꯁꯤꯗ MLA Th ꯁꯥꯟꯇꯤ ꯑꯃꯁꯨꯡ S ꯄ꯭ꯔꯦꯝꯆꯥꯟꯅ ꯒꯦꯁ ꯑꯣꯐ ꯑꯣꯅꯔ ꯑꯣꯏꯔꯒ ꯗꯤꯄꯨꯇꯤ ꯀꯃꯤꯁꯅꯔ ꯄꯨꯖꯥ ꯑꯦꯂꯥꯡꯕꯝ, DFO W ꯔꯣꯃꯥꯕꯥꯏ ꯑꯃꯁꯨꯡ SP Kh ꯔꯕꯤꯀꯨꯃꯥꯔꯅ ꯁ꯭ꯄꯦꯁꯦꯜ ꯒꯦꯁ ꯑꯣꯏꯈꯤ꯫ ꯌꯨꯅꯤꯌꯟ ꯑꯁꯤꯒꯤ ꯄ꯭ꯔꯁꯤꯗꯦꯟꯠ Y ꯁꯣꯃꯥꯅꯟꯗꯅ ꯃꯉꯥꯡꯅ ꯃꯌꯥꯏ ꯇꯥꯡꯕꯜ ꯂꯧꯈꯤꯕ ꯊꯧꯔꯝ ꯑꯁꯤꯗ ꯃꯤꯅꯤꯁꯇꯔꯅ ꯃꯈꯥ ꯇꯥꯅ ꯍꯥꯏ, ꯗꯤꯕꯂꯞꯃꯦꯟꯠꯀꯤ ꯄꯥꯎꯁꯤꯡꯗꯤ ꯑꯩꯈꯣꯏ ꯑꯌꯥꯝꯕꯅ ꯌꯦꯡꯗ꯭ꯔꯦ꯫ ꯌꯥꯝꯅ ꯅꯨꯡꯉꯥꯏꯇꯕ ꯊꯧꯗꯣꯛ ꯑꯃꯗꯤ ꯀ꯭ꯔꯥꯏꯝꯒꯨꯝꯕꯅ ꯍꯦꯟꯗꯤꯡ ꯑꯣꯏꯅ ꯐꯣꯡꯉꯤ꯫ ꯌꯥꯔꯤꯃꯈꯩ ꯊꯧꯑꯣꯡ ꯑꯁꯤ ꯇꯧꯕꯤꯗꯅꯕ ꯍꯣꯠꯅꯃꯤꯟꯅꯁꯤ꯫ ꯃꯅꯤꯄꯨꯔ ꯑꯁꯤ ꯏꯪ ꯇꯞꯄ ꯍꯟꯖꯤꯜꯂꯛꯇ꯭ꯔꯤꯕ ꯂꯝꯗꯝ ꯑꯃꯅꯤ꯫ ꯌꯥꯔꯤꯃꯈꯩ ꯄꯥꯎꯃꯤꯁꯤꯡꯅ ꯁ꯭ꯀ꯭ꯔꯤꯅꯤꯡ ꯇꯧꯔꯒ ꯈꯨꯟꯅꯥꯏꯗ ꯀꯥꯟꯅꯒꯗꯕ ꯄꯥꯎ ꯐꯣꯡꯕꯤꯌꯨ꯫ ꯂꯩꯉꯥꯛꯀꯤ ꯃꯥꯏꯀꯩꯗꯒꯤꯁꯨ ꯈꯨꯟꯅꯥꯏ ꯑꯁꯤꯕꯨ ꯑꯃꯨꯛꯇꯪ ꯇꯪꯗꯨ ꯂꯩꯇꯥꯍꯟꯕ ꯌꯥꯅꯕ ꯀꯟꯅ ꯍꯣꯠꯅꯔꯤ ꯍꯥꯏꯈꯤ꯫ ꯂꯣꯏꯅꯅ ꯌꯨꯅꯤꯌꯟꯒꯤ ꯂꯝ ꯑꯦꯂꯣꯠꯃꯦꯟꯠ ꯃꯇꯥꯡ ꯑꯁꯤ ꯃꯃꯥꯡꯒꯤ ꯀꯦꯕꯤꯅꯦꯠ ꯃꯤꯐꯝꯗ ꯄꯥꯡꯊꯣꯛꯄ ꯅꯪꯍꯧꯗꯕꯅꯤ, ꯍꯟꯗꯛꯇꯤ ꯁꯣꯏꯗꯅ ꯄꯥꯡꯊꯣꯛꯂꯒꯅꯤ ꯑꯃꯁꯨꯡ ꯑꯦꯂꯣꯠꯃꯦꯟꯠ ꯄꯤꯒꯅꯤ ꯍꯥꯏꯔꯗꯨꯅ ꯕꯤꯜꯗꯤꯡ ꯁꯥꯕꯗꯁꯨ ꯕꯤꯁꯅꯨꯄꯨꯔ ꯗꯤꯁꯇ꯭ꯔꯤꯛꯀꯤ MLA ꯇꯔꯨꯛꯃꯛꯅ ꯑꯆꯧꯕ ꯊꯧꯗꯥꯡ ꯂꯧꯒꯅꯤ ꯍꯥꯏꯈꯤ꯫ ꯊꯧꯔꯝꯒ ꯃꯔꯤ ꯂꯩꯅꯅ ꯌꯨꯅꯤꯌꯟꯒꯤ ꯄ꯭ꯔꯦꯁ ꯀ꯭ꯂꯕ ꯁꯥꯅꯕ ꯃꯐꯝꯗ ꯎ ꯆꯥꯔꯥꯁꯤꯡ ꯊꯥꯈꯤ꯫ ꯑꯃꯨꯛ ꯂꯩꯕꯥꯛꯀꯤ ꯄꯥꯎ ꯄꯤꯖꯔꯤ꯫ ꯃ꯭ꯌꯥꯟꯃꯥꯔꯗꯒꯤ ꯑꯇꯠ ꯑꯈꯝ ꯂꯩꯇꯅ ꯆꯦꯟꯁꯤꯜꯂꯛꯂꯛꯄ ꯔꯤꯐ꯭ꯌꯨꯖꯤꯁꯤꯡꯅ ꯑꯆꯧꯕ ꯄꯣꯠꯂꯨꯝ ꯑꯃ ꯑꯣꯏꯔꯛꯂꯦ, CM ꯂꯥꯜꯗꯨꯝꯍꯣ꯫ ꯃ꯭ꯌꯥꯟꯃꯥꯔꯗꯒꯤ ꯂꯥꯟꯖꯦꯜꯂꯛꯄ ꯔꯤꯐ꯭ꯌꯨꯖꯤ ꯀꯌꯥꯅ ꯑꯇꯠ ꯑꯈꯝ ꯂꯩꯇꯅ ꯃꯤꯖꯣꯔꯥꯝ ꯆꯪꯁꯤꯜꯂꯛꯄꯁꯤꯅ ꯁ꯭ꯇꯦꯠ ꯑꯁꯤꯗ ꯑꯆꯧꯕ ꯄꯣꯠꯂꯨꯝ ꯑꯃ ꯑꯣꯏꯔꯛꯂꯦ꯫ ꯃ꯭ꯌꯥꯟꯃꯥꯔꯗꯒꯤ ꯔꯤꯐ꯭ꯌꯨꯖꯤꯁꯤꯡ ꯆꯪꯁꯤꯜꯂꯛꯄꯒꯤ ꯆꯥꯡ ꯑꯁꯤ ꯂꯥꯛꯀꯗꯧꯔꯤꯕ ꯊꯥ ꯈꯔꯁꯤꯗ ꯃꯁꯤꯡ ꯍꯦꯟꯒꯠꯂꯛꯄ ꯌꯥꯅ ꯂꯩꯔꯦ ꯍꯥꯏꯅ ꯃꯤꯖꯣꯔꯥꯝꯒꯤ ꯆꯤꯐ ꯃꯤꯅꯤꯁꯇꯔ ꯂꯥꯜꯗꯨꯝꯍꯣꯅ ꯐꯣꯡꯗꯣꯛꯈ꯭ꯔꯦ꯫ ꯋꯥꯐꯝ ꯑꯁꯤ ꯁꯤꯂꯣꯡꯗ ꯋꯥ ꯉꯥꯡꯕꯗ ꯐꯣꯡꯗꯣꯛꯈꯤꯕꯅꯤ꯫ ꯃꯍꯥꯛꯅ ꯃꯈꯥ ꯇꯥꯗꯨꯅ ꯏꯟꯗꯤꯌꯥꯒ ꯌꯨꯝꯊꯪꯅꯔꯤꯕ ꯃ꯭ꯌꯥꯟꯃꯥꯔꯗ ꯇꯪꯗꯨ ꯂꯩꯇꯥꯗꯕ ꯐꯤꯕꯝ ꯂꯩꯕꯅ ꯑꯃꯁꯨꯡ ꯖꯤꯑꯣꯄꯣꯂꯤꯇꯤꯀꯦꯜꯒꯤ ꯑꯣꯏꯕ ꯑꯀꯟꯕ ꯄ꯭ꯔꯦꯁꯔ ꯂꯩꯕꯅ ꯃꯔꯝ ꯑꯣꯏꯔꯒ ꯔꯤꯐ꯭ꯌꯨꯖꯤ ꯀꯌꯥ ꯃꯤꯖꯣꯔꯥꯝꯗ ꯑꯇꯠ ꯑꯈꯝ ꯂꯩꯇꯅ ꯆꯪꯁꯤꯜꯂꯛꯂꯤ꯫ ꯉꯁꯤ ꯐꯥꯎꯕꯗ ꯆꯦꯟꯁꯤꯜꯂꯛꯈꯤꯕ ꯔꯤꯐ꯭ꯌꯨꯖꯤꯁꯤꯡꯕꯨ ꯃꯤꯖꯣꯔꯥꯝꯅ ꯆꯪꯖꯐꯝ ꯄꯤꯗꯨꯅ ꯂꯥꯛꯂꯕꯁꯨ ꯔꯤꯐ꯭ꯌꯨꯖꯤ ꯃꯁꯤꯡ ꯑꯁꯨꯝ ꯑꯁꯨꯝ ꯍꯦꯟꯒꯠꯂꯛꯄꯅ ꯁ꯭ꯇꯦꯠ ꯑꯁꯤꯗ ꯑꯆꯧꯕ ꯄꯣꯠꯂꯨꯝ ꯑꯃ ꯑꯣꯏꯔꯛꯂꯦ ꯍꯥꯏꯈꯤ꯫ ꯃ꯭ꯌꯥꯟꯃꯥꯔꯗꯒꯤ ꯇꯥꯏꯅꯕ ꯃꯤꯖꯣꯔꯥꯝ ꯉꯝꯈꯩ ꯄꯔꯤꯡ ꯑꯁꯤ ꯅꯤꯡꯊꯤꯅ ꯁꯝꯕꯜ ꯈꯥꯗꯕꯅ ꯃꯔꯝ ꯑꯣꯏꯔꯒ ꯅꯥꯀꯟ ꯑꯅꯤꯃꯛꯀꯤ ꯃꯤꯑꯣꯏꯁꯤꯡ ꯉꯝꯈꯩ ꯄꯔꯤꯡ ꯑꯁꯤꯗ ꯂꯥꯏꯅ ꯂꯥꯟꯊꯣꯛ ꯂꯥꯟꯁꯤꯟ ꯇꯧꯕ ꯉꯝꯗꯨꯅ ꯂꯥꯛꯈꯤꯕꯅꯤ꯫ ꯃꯁꯤꯒꯤ ꯃꯊꯛꯇ ꯉꯝꯈꯩ ꯄꯔꯤꯡ ꯂꯥꯟꯅ ꯂꯩꯔꯤꯕ ꯃ꯭ꯌꯥꯟꯃꯥꯔꯗꯒꯤ ꯁꯔꯨꯛꯇ ꯃꯤꯖꯣꯔꯥꯝꯗ ꯈꯨꯟꯗꯥꯔꯤꯕ ꯐꯨꯔꯨꯞ ꯀꯌꯥꯒꯤ ꯃꯤꯑꯣꯏꯁꯤꯡꯒ ꯑꯆꯦꯠꯄ ꯀꯜꯆꯔ ꯑꯃꯁꯨꯡ ꯑꯦꯊꯅꯤꯛꯀꯤ ꯃꯔꯤ ꯂꯩꯅꯕ ꯃꯔꯝ ꯑꯣꯏꯔꯒ ꯃꯤꯖꯣꯔꯥꯝꯗ ꯃ꯭ꯌꯥꯟꯃꯥꯔꯗꯒꯤ ꯔꯤꯐ꯭ꯌꯨꯖꯤꯁꯤꯡ ꯆꯪꯖꯐꯝ ꯄꯤꯗꯨꯅ ꯂꯥꯛꯈꯤꯕꯅꯤ꯫ ꯑꯗꯨꯕꯨ ꯔꯤꯐ꯭ꯌꯨꯖꯤꯁꯤꯡ ꯑꯁꯤ ꯃꯁꯤꯡ ꯑꯁꯨꯝ ꯑꯁꯨꯝ ꯍꯦꯟꯒꯠꯂꯛꯄꯅ ꯃꯤꯖꯣꯔꯥꯝꯗ ꯁꯦꯟ ꯊꯨꯝ, ꯑꯦꯗꯃꯤꯅꯤꯁꯇ꯭ꯔꯦꯇꯤꯚ ꯑꯃꯗꯤ ꯍ꯭ꯌꯨꯃꯦꯅꯤꯇꯦꯔꯤꯌꯟ ꯆꯦꯂꯦꯟꯖ ꯀꯌꯥꯗ ꯃꯥꯌꯣꯛꯅꯔꯛꯄꯗꯒꯤ ꯃꯤꯌꯥꯝꯅ ꯅꯨꯡꯅꯥꯡꯕ ꯐꯣꯡꯗꯣꯔꯛꯈ꯭ꯔꯕ ꯃꯇꯨꯡꯗ CM ꯂꯥꯜꯗꯨꯍꯣꯃꯥꯅ ꯑꯆꯧꯕ ꯄꯣꯠꯂꯨꯝ ꯑꯃ ꯑꯣꯏꯔꯦ ꯍꯥꯏꯕ ꯋꯥꯐꯝ ꯑꯁꯤ ꯐꯣꯡꯗꯣꯔꯛꯈꯤꯕꯅꯤ꯫ ꯁ꯭ꯇꯦꯠ ꯑꯣꯊꯣꯔꯤꯇꯤꯁꯤꯡꯅ ꯃꯃꯥꯡꯗ ꯔꯤꯐ꯭ꯌꯨꯖꯤ ꯃꯁꯤꯡ ꯌꯥꯝꯈꯠꯂꯛꯄꯅ ꯃꯔꯝ ꯑꯣꯏꯔꯒ ꯂꯣꯀꯦꯜ ꯔꯤꯁꯣꯔꯁ, ꯏꯟꯐ꯭ꯔꯥꯁ꯭ꯇ꯭ꯔꯛꯆꯔ ꯑꯃꯁꯨꯡ ꯋꯦꯜꯐꯦꯌꯔ ꯁꯥꯔꯚꯤꯁꯇ ꯑꯀꯟꯕ ꯄ꯭ꯔꯦꯁꯔ ꯂꯩꯔꯦ ꯍꯥꯏꯅ ꯐꯣꯡꯗꯣꯛꯈꯤꯕ ꯂꯩꯈ꯭ꯔꯕꯅꯤ꯫ ꯁ꯭ꯔꯤ ꯂꯪꯀꯥꯗ ꯀꯦꯌꯔ ꯍꯣꯝ ꯃꯩ ꯆꯥꯛꯄꯗ ꯃꯤꯑꯣꯏ 12 ꯁꯤꯈ꯭ꯔꯦ꯫ ꯁ꯭ꯔꯤ ꯂꯪꯀꯥꯗ ꯀꯦꯌꯔ ꯍꯣꯝ ꯑꯃ ꯃꯩ ꯆꯥꯛꯄꯗ ꯃꯤꯑꯣꯏ 12 ꯁꯤꯈ꯭ꯔꯦ ꯑꯃꯁꯨꯡ ꯇꯔꯨꯛꯅ ꯁꯣꯛꯈ꯭ꯔꯦ ꯍꯥꯏꯔꯤ꯫ ꯊꯧꯗꯣꯛ ꯑꯗꯨꯒ ꯃꯔꯤ ꯂꯩꯅꯅ ꯍꯣꯝ ꯑꯗꯨꯒꯤ ꯃꯦꯅꯦꯖꯔ ꯄꯨꯂꯤꯁꯅ ꯐꯥꯖꯤꯟꯈ꯭ꯔꯦ ꯍꯥꯏꯅ ꯑꯣꯐꯤꯁꯤꯌꯦꯜꯁꯤꯡꯅ ꯐꯣꯡꯗꯣꯔꯛꯈ꯭ꯔꯦ꯫ ꯑꯦꯖꯦꯟꯁꯤꯒꯤ ꯄꯥꯎ ꯑꯃꯅ ꯍꯥꯏ, ꯃꯩꯍꯧ ꯂꯥꯡꯄꯣꯛꯀꯤ ꯊꯧꯗꯣꯛ ꯑꯗꯨ ꯀꯂꯝꯕꯣꯒꯤ ꯕꯥꯒꯥꯒꯣꯗꯥꯗ ꯍꯥꯡꯕ ꯃꯧꯄꯤꯌꯥ ꯁꯦꯋꯥꯅꯥ ꯑꯦꯜꯗꯔꯁ ꯍꯣꯝꯗ ꯊꯣꯛꯈꯤꯕꯅꯤ꯫ ꯍꯣꯝ ꯑꯗꯨꯗ ꯄꯨꯛꯅꯤꯡ ꯋꯥꯈꯜꯒꯤ ꯂꯥꯏꯅꯥ ꯃꯥꯌꯣꯛꯅꯔꯤꯕ ꯑꯍꯟ ꯑꯣꯏꯔꯤꯕꯁꯤꯡ ꯑꯃꯗꯤ ꯅꯍꯥꯁꯤꯡ ꯂꯩ ꯍꯥꯏꯔꯤ꯫ ꯃꯩ ꯆꯥꯛꯄ ꯃꯇꯝ ꯑꯗꯨꯗ ꯍꯣꯝ ꯑꯗꯨꯗ ꯔꯦꯁꯤꯗꯦꯟꯠꯁ 71 ꯂꯩ ꯍꯥꯏꯅ ꯑꯣꯊꯣꯔꯤꯇꯤꯅ ꯐꯣꯡꯗꯣꯛꯈꯤꯕꯒ ꯂꯣꯏꯅꯅ ꯊꯧꯗꯣꯛ ꯑꯗꯨꯗ ꯆꯍꯤ 17ꯇ ꯉꯥꯏꯔꯤꯕ ꯅꯍꯥ ꯑꯃꯁꯨ ꯁꯤꯈꯤ ꯍꯥꯏꯔꯤ꯫ ꯉꯁꯤ ꯃꯤꯅꯤꯁꯇꯔ 12 ꯍꯥꯞꯆꯤꯟꯗꯨꯅ ꯑꯁꯥꯝ ꯂꯩꯉꯥꯛ ꯆꯥꯎꯊꯣꯛꯀꯗꯧꯔꯤ꯫ ꯍꯌꯦꯡ ꯅꯨꯡꯊꯤꯜ ꯄꯨꯡ 12ꯒ ꯃꯤꯅꯤꯠ 45 ꯆꯠꯄ ꯃꯇꯝꯗ ꯒꯧꯍꯥꯇꯤꯗ ꯂꯩꯇꯕ ꯖꯣꯇꯤ ꯕꯤꯁ꯭ꯋꯥ ꯀꯂꯥ ꯃꯟꯗꯤꯔꯗ ꯍꯤꯃꯟꯇ ꯕꯤꯁ꯭ꯋꯥꯅ ꯂꯨꯆꯤꯡꯕ NDA ꯂꯩꯉꯥꯛꯀꯤ MLA 12 cabinet ꯃꯤꯅꯤꯁꯇꯔꯁꯤꯡ ꯑꯣꯏꯅ ꯋꯥꯁꯛ ꯂꯧꯔꯒꯅꯤ꯫ ꯋꯥꯁꯛ ꯂꯧꯔꯕ ꯃꯇꯨꯡꯗ CM ꯍꯤꯃꯟꯇ ꯕꯤꯁ꯭ꯋꯥꯅ ꯑꯦꯗꯨꯀꯦꯁꯟ, ꯐꯥꯏꯅꯥꯟꯁ ꯑꯃꯗꯤ ꯍꯦꯜꯊꯅꯆꯤꯡꯕ ꯄꯣꯔꯠꯐꯣꯂꯤꯑꯣ ꯌꯦꯟꯊꯣꯛꯀꯗꯧꯔꯤ꯫ ꯑꯅꯧꯕ ꯃꯤꯅꯤꯁꯇꯔ 12 ꯑꯁꯤ ꯊꯥꯔꯒ ꯑꯁꯥꯝꯒꯤ ꯀꯥꯎꯟꯁꯤꯜ ꯑꯣꯐ ꯃꯤꯅꯤꯁꯇꯔꯒꯤ ꯃꯄꯥꯡꯒꯜ 17 ꯌꯧꯔꯒꯅꯤ꯫ ꯀꯟꯁꯇꯤꯇ꯭ꯌꯨꯁꯟ ꯑꯁꯤꯒꯤ ꯆꯠꯅ ꯀꯥꯡꯂꯣꯟꯒꯤ ꯃꯈꯥꯗ ꯃꯦꯝꯕꯔ 126 ꯂꯩꯕ ꯑꯁꯥꯝ ꯑꯦꯁꯦꯝꯕ꯭ꯂꯤꯗ ꯌꯥꯝꯂꯕꯗ ꯑꯍꯦꯟꯕ ꯃꯤꯅꯤꯁꯇꯔꯤꯌꯦꯜ ꯁ꯭ꯂꯣꯠ ꯑꯅꯤꯗꯤ ꯇꯨꯡꯗ ꯑꯦꯛꯁꯄꯥꯟꯁꯟ ꯇꯧꯅꯕꯒꯤꯗꯃꯛ ꯍꯥꯡꯍꯟꯗꯨꯅ ꯊꯝꯒꯅꯤ ꯍꯥꯏꯔꯤ꯫ ꯂꯣꯏꯁꯤꯜꯂꯛꯄꯗ ꯁꯥꯟꯅꯕꯒꯤ ꯄꯥꯎ꯫ MPC trophy ꯆꯥꯖꯤꯡ FCꯅ ꯃꯌꯥꯡ ꯏꯝꯐꯥꯜ ꯌꯨꯅꯥꯏꯇꯦꯗ FC ꯊꯣꯏꯔꯒ ꯀ꯭ꯋꯥꯔꯇꯔ ꯐꯥꯏꯅꯦꯜ ꯆꯪꯈ꯭ꯔꯦ꯫ ꯃꯜꯇꯤꯄꯔꯄꯁ ꯀ꯭ꯂꯕ, MPC, ꯍꯤꯌꯥꯡꯊꯥꯡꯅ ꯁꯤꯟꯗꯨꯅ ꯀ꯭ꯂꯕ ꯑꯁꯤꯒꯤ ꯁꯥꯟꯅꯕꯨꯡꯗ ꯆꯠꯊꯈꯤꯕ ꯑꯅꯤꯔꯛꯁꯨꯕ 9 Man A-side Village Open Football Tournament 2026 ꯉꯁꯤ ꯁꯥꯟꯅꯈꯤꯕ ꯃꯦꯆ ꯑꯃꯗ ꯆꯥꯖꯤꯡ FCꯅ ꯃꯌꯥꯡ ꯏꯝꯐꯥꯜ ꯌꯨꯅꯥꯏꯇꯦꯗ FC ꯊꯣꯏꯔꯒ ꯀ꯭ꯋꯥꯔꯇꯔ ꯐꯥꯏꯅꯦꯜ ꯆꯪꯈ꯭ꯔꯦ꯫ ꯉꯁꯤ ꯅꯨꯡꯊꯤꯜ ꯄꯨꯡ 3:30 ꯇꯥꯕꯗꯒꯤ ꯍꯧꯔꯒ ꯇꯣꯔꯅꯥꯃꯦꯟꯠ ꯑꯁꯤꯒꯤ ꯑꯔꯣꯏꯕ ꯑꯃꯗꯤ ꯅꯤꯄꯥꯟꯁꯨꯕ ꯄ꯭ꯔꯤ ꯀ꯭ꯋꯥꯔꯇꯔ ꯐꯥꯏꯅꯦꯜ ꯃꯦꯆ ꯑꯣꯏꯅ ꯆꯥꯖꯤꯡ FC ꯑꯃꯁꯨꯡ ꯃꯌꯥꯡ ꯏꯝꯐꯥꯜ ꯌꯨꯅꯥꯏꯇꯦꯗ FCꯒꯤ ꯃꯔꯛꯇ ꯑꯀꯟꯕ ꯂꯝꯕꯥ ꯇꯧꯅꯈꯤ꯫ ꯇꯤꯝ ꯑꯅꯤꯒꯤ ꯃꯔꯛꯇ ꯉꯁꯤ ꯁꯥꯟꯅꯈꯤꯕ ꯃꯦꯆ ꯑꯗꯨꯒꯤ ꯑꯣꯏꯅ ꯍꯧꯒꯠꯂꯛꯄꯗꯒꯤ ꯆꯥꯖꯤꯡ FCꯒꯤ ꯁꯥꯟꯅꯔꯣꯏꯁꯤꯡꯅ ꯕꯣꯜ ꯈꯔ ꯍꯦꯟꯅ ꯄꯥꯏꯗꯨꯅ ꯂꯥꯛꯆꯅ ꯁꯥꯟꯅꯕ ꯉꯝꯈꯤ꯫ ꯃꯗꯨꯅ ꯃꯔꯝ ꯑꯣꯏꯔꯒ ꯄꯥꯟꯖꯤꯟ ꯆꯟꯕ ꯌꯥꯕꯒꯤ ꯈꯨꯗꯣꯡꯆꯥꯕꯁꯤꯡ ꯃꯁꯤꯡ ꯍꯦꯟꯅ ꯐꯪꯕ ꯉꯝꯈꯤ꯫ ꯃꯦꯆ ꯑꯁꯤꯗ ꯆꯥꯖꯤꯡ FCꯅ ꯕꯣꯜ ꯍꯦꯟꯅ ꯄꯥꯏꯗꯨꯅ ꯁꯥꯟꯅꯕ ꯉꯝꯕꯒꯤ ꯈꯨꯗꯣꯡꯆꯥꯕ ꯂꯧꯔꯒ ꯍꯧꯒꯠꯂꯛꯄ ꯑꯍꯨꯝꯁꯨꯕ ꯃꯤꯅꯤꯠꯇ ꯑꯍꯥꯟꯕ ꯄꯥꯟꯖꯤꯟ ꯆꯟꯕ ꯉꯝꯈꯤ꯫ ꯄꯥꯟꯖꯤꯟ ꯑꯗꯨ ꯇꯤꯝ ꯑꯗꯨꯒꯤ ꯁꯥꯟꯅꯔꯣꯏ Y ꯄꯔꯤꯉꯥꯟꯕꯅ ꯆꯟꯈꯤꯕꯅꯤ꯫ ꯃꯗꯨꯒꯤ ꯃꯇꯨꯡ 26ꯁꯨꯕ ꯃꯤꯅꯤꯠꯇ ꯇꯤꯝ ꯑꯗꯨꯒꯤ ꯁꯥꯟꯅꯔꯣꯏ N ꯀꯕꯤꯔꯥꯖꯅ ꯄꯥꯟꯖꯤꯟ ꯑꯃ ꯆꯟꯕ ꯉꯝꯈꯤꯕꯒ ꯂꯣꯏꯅꯅ ꯑꯍꯥꯟꯕ ꯍꯥꯐ ꯂꯣꯏꯕ ꯐꯥꯎꯕꯗ ꯆꯥꯖꯤꯡ FCꯅ ꯄꯥꯟꯖꯤꯟ 2-0ꯗ ꯃꯥꯡꯖꯤꯟ ꯊꯥꯔꯒ ꯂꯩꯕ ꯉꯝꯈꯤ꯫ ꯑꯅꯤꯁꯨꯕ ꯍꯥꯐ ꯁꯥꯟꯅꯈꯤꯕ ꯑꯗꯨꯒꯤ 33ꯁꯨꯕ ꯃꯤꯅꯤꯠꯇ ꯃꯌꯥꯡ ꯏꯝꯐꯥꯜ ꯌꯨꯅꯥꯏꯇꯦꯗ FCꯒꯤ ꯁꯨꯔꯖꯅ ꯄꯥꯟꯖꯤꯟ ꯑꯃ ꯆꯟꯕ ꯉꯝꯈꯤ꯫ ꯃꯈꯥ ꯇꯥꯅ ꯁꯥꯟꯅꯈꯤꯕ ꯃꯦꯆ ꯑꯗꯨꯒꯤ 46, 53 ꯑꯃꯗꯤ 57ꯁꯨꯕ ꯃꯤꯅꯤꯠꯇ ꯃꯊꯪꯁꯤꯠꯅ ꯆꯥꯖꯤꯡ FC ꯁꯥꯟꯅꯔꯣꯏ Y ꯄꯔꯤꯉꯥꯟꯕ, M ꯔꯣꯅꯦꯛ ꯑꯃꯗꯤ Y ꯕꯤꯀꯥꯁꯅ ꯄꯥꯟꯖꯤꯟ ꯑꯃꯃꯝ ꯆꯟꯕ ꯉꯝꯈꯤ꯫ ꯇꯤꯝ ꯑꯅꯤꯅ ꯑꯀꯟꯕ ꯃꯑꯣꯡꯗ ꯂꯝꯕꯥ ꯇꯧꯅꯈꯤꯕ ꯑꯗꯨꯒꯤ ꯑꯄꯤꯕ ꯑꯔꯣꯏꯕ ꯃꯇꯝ ꯐꯥꯎꯕꯗ ꯃꯌꯥꯡ ꯏꯝꯐꯥꯜ ꯌꯨꯅꯥꯏꯇꯦꯗ FCꯒꯤ ꯑꯣꯏꯅ ꯃꯈꯥ ꯇꯥꯅ ꯄꯥꯟꯖꯤꯟ ꯆꯟꯕ ꯉꯝꯈꯤꯗꯕꯅ ꯃꯔꯝ ꯑꯣꯏꯔꯒ ꯃꯦꯆ ꯑꯗꯨ ꯆꯥꯖꯤꯡ FCꯅ ꯂꯥꯛꯆꯅ ꯄꯥꯟꯖꯤꯟ 5-1ꯗ ꯃꯥꯏ ꯄꯥꯛꯂꯒ ꯀ꯭ꯋꯥꯔꯇꯔ ꯐꯥꯏꯅꯦꯜ ꯆꯪꯕ ꯉꯝꯈꯤꯕꯅꯤ꯫ ꯍꯌꯦꯡ ꯅꯨꯡꯊꯤꯜ ꯄꯨꯡ 2:30 ꯇꯥꯕꯗꯒꯤ ꯍꯧꯔꯒ ꯑꯍꯥꯟꯕ ꯀ꯭ꯋꯥꯔꯇꯔ ꯐꯥꯏꯅꯦꯜ ꯃꯦꯆ ꯗ꯭ꯔꯣꯁꯥ ꯏꯟ FC ꯑꯃꯁꯨꯡ 99 ꯕ꯭ꯔꯗꯔꯁ, ꯑꯗꯨꯒ ꯅꯨꯡꯊꯤꯜ ꯄꯨꯡ 4 ꯇꯥꯕꯗꯅ ꯂꯝꯂꯥꯏ FC ꯑꯃꯁꯨꯡ ꯋꯥꯔꯤꯟ FC ꯂꯝꯕꯥ ꯇꯧꯅꯒꯅꯤ꯫ ꯃꯅꯤꯄꯨꯔꯒꯤ ꯀꯔꯥꯇꯦ ꯇꯤꯝ ꯗꯦꯍꯔꯗꯨꯟꯗ ꯊꯨꯡꯈ꯭ꯔꯦ꯫ ꯀꯔꯥꯇꯦ ꯏꯟꯗꯤꯌꯥ ꯑꯣꯔꯒꯅꯥꯏꯖꯦꯁꯟꯒꯤ ꯃꯤꯠꯌꯦꯡ ꯃꯈꯥꯗ ꯎꯠꯇꯔꯈꯟꯗ ꯀꯔꯥꯇꯦ ꯑꯦꯁꯣꯁꯤꯌꯦꯁꯟꯅ ꯁꯤꯟꯗꯨꯅ ꯊꯥ ꯑꯁꯤꯒꯤ 3ꯗꯒꯤ ꯍꯧꯔꯒ 7 ꯐꯥꯎꯕ ꯗꯦꯍꯔꯗꯨꯟꯒꯤ ꯃꯜꯇꯤꯄꯔꯄꯣꯁ ꯍꯣꯜꯗ ꯄꯥꯡꯊꯣꯛꯀꯗꯧꯔꯤꯕ ꯃꯉꯥꯔꯛ ꯁꯨꯕ KIO ꯁꯕ ꯖꯨꯅꯤꯌꯔ ꯀꯦꯗꯦꯠ ꯑꯃꯁꯨꯡ ꯖꯨꯅꯤꯌꯔ ꯀꯔꯥꯇꯦ ꯆꯦꯝꯄꯤꯌꯟꯁꯤꯞ 2026ꯇ ꯁꯔꯨꯛ ꯌꯥꯔꯨꯒꯗꯕ ꯃꯅꯤꯄꯨꯔꯒꯤ ꯀꯔꯥꯇꯦ ꯇꯤꯝ ꯉꯁꯤ ꯗꯦꯍꯔꯗꯨꯟꯗ ꯊꯨꯡꯈ꯭ꯔꯦ꯫ ꯃꯅꯤꯄꯨꯔ ꯑꯦꯝꯕꯦꯁꯦꯗꯔ ꯀꯔꯥꯇꯦ ꯑꯦꯁꯣꯁꯤꯌꯦꯁꯟꯒꯤ ꯁꯥꯟꯅꯔꯣꯏ 29ꯅ ꯆꯦꯝꯄꯤꯌꯟꯁꯤꯞ ꯑꯁꯤꯒꯤ ꯏꯚꯦꯟꯠ 37ꯇ ꯑꯊꯣꯏ ꯑꯍꯦꯟ ꯆꯥꯡꯗꯝꯅꯒꯅꯤ꯫ ꯃꯅꯤꯄꯨꯔꯒꯤ ꯇꯤꯝ ꯑꯁꯤ ꯁꯣꯏꯕꯝ ꯆꯟꯗ꯭ꯔꯤꯃꯥ ꯑꯃꯁꯨꯡ ꯁꯣꯔꯝ ꯆꯤꯡꯂꯦꯟ ꯂꯨꯋꯥꯡ ꯑꯃꯗꯤ ꯀꯣꯏꯖꯝ ꯎꯁꯥꯔꯤꯅ ꯇꯤꯝ ꯀꯣꯆꯁꯤꯡ ꯑꯣꯏꯅ, ꯑꯗꯨꯒ ꯊꯤꯌꯥꯝ ꯁꯣꯃꯦꯟꯗ꯭ꯔꯣꯅ ꯇꯤꯝ ꯃꯦꯅꯦꯖꯔ ꯑꯣꯏꯅ ꯂꯨꯆꯤꯡꯂꯤ꯫ MM story collection ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫